ꯅꯪꯗꯤ ꯌꯥꯝ ꯐꯥꯎꯏꯅꯦ ꯂꯩꯕꯥꯛꯁꯤꯒꯤ ꯂꯩꯉꯥꯛ ꯃꯄꯨꯅ ꯁꯦꯟ ꯄꯨꯐꯝ ꯑꯣꯏꯔꯤꯕ ꯆꯥꯎꯊꯣꯏꯒꯤ ꯃꯆꯥ ꯅꯤꯉꯣꯟꯒꯤ ꯃꯃꯤꯡ ꯄꯜꯂꯒ ꯏꯁꯩ ꯁꯛꯑꯣꯏꯗꯨꯕꯨ ꯅꯪꯕꯨ ꯁꯤꯔꯣꯏꯗ꯭ꯔꯣ ꯍꯩ ꯅꯪꯒꯤꯗꯨꯕꯨ ꯃꯉꯣꯟꯗ ꯆꯪꯖꯔꯤꯕ ꯀꯥꯏꯗꯨꯔꯣ ꯑꯦ ꯅꯪꯗꯤ ꯊꯪꯕ ꯅꯕꯨꯡꯉꯣ ꯑꯩꯈꯣꯏꯐꯥꯎ ꯃꯤꯠꯁꯤꯅ ꯍꯪꯒꯟꯅ ꯌꯦꯡꯗ꯭ꯔꯤꯅꯦ ꯍꯦ ꯍꯥꯄꯨ ꯑꯣꯖꯥ ꯅꯪ ꯉꯥꯛꯇ ꯁꯤꯌꯨꯕ ꯅꯪ ꯍꯥꯠꯄꯒꯤ ꯕꯖꯦꯠꯅꯦ ꯑꯩꯈꯣꯏꯅ ꯄꯨꯔꯒ ꯂꯥꯛꯏꯁꯦ ꯑꯩꯈꯣꯏ ꯅꯪꯕꯨꯗꯤ ꯍꯥꯠꯅꯤꯡꯗꯦ ꯑꯗꯨꯕꯨ ꯁꯦꯟꯗꯤ ꯐꯪꯅꯤꯡꯉꯤ ꯅꯪ ꯁꯣꯔ ꯉꯥꯛꯇ ꯊꯤꯡꯕꯤꯌꯨ ꯁꯦ ꯑꯩꯈꯣꯏ ꯈꯨꯔꯨꯝꯃꯁꯨ ꯈꯨꯔꯨꯝꯖꯒꯦ ꯁꯦ ꯑꯣꯖꯥ ꯉꯥꯛꯇ ꯁꯤꯅꯕꯤꯌꯨ ꯌꯥꯗꯦꯅꯦ ꯏꯇꯥꯎ ꯁꯤꯌꯨ ꯌꯥꯗꯦꯅꯦ ꯏꯇꯥꯎ ꯍꯦ ꯅꯪꯅ ꯑꯁ꯭ꯋꯥꯏꯗ ꯅꯪ ꯀꯜꯂꯤꯁꯤ ꯀꯩꯒꯤꯅꯣ ꯍꯥ ꯅꯪ ꯑꯣꯏꯕ ꯍꯥꯜꯂꯨꯔꯣ ꯏꯃꯥ ꯑꯩ ꯆꯠꯂꯨꯈꯤꯒꯦ ꯆꯠꯂꯨꯔꯣ ꯇꯥꯆꯧ ꯆꯦꯡ ꯋꯥꯠꯂꯣ ꯑꯩꯈꯣꯏ ꯆꯦꯡ ꯂꯩꯇ꯭ꯔꯕꯅꯦ ꯗꯗꯥ ꯆꯦꯡ ꯋꯥꯠꯂꯛꯀꯦ ꯍꯤꯟꯖꯥꯡꯁꯨ ꯑꯍꯥꯎꯕ ꯂꯩꯔꯛꯀꯦ ꯅꯣꯏ ꯅꯨꯡꯉꯥꯏꯅ ꯁꯥꯟꯅꯔꯝꯃꯨꯀꯣ ꯏꯃꯥ ꯆꯠꯂꯨꯈꯤꯒꯦ ꯑꯩꯕꯨ ꯏꯁꯩ ꯇꯤꯡꯕꯤꯒꯅꯨ ꯑꯩꯅ ꯏꯁꯩ ꯁꯛꯇ꯭ꯔꯗꯤ ꯃꯈꯣꯏ ꯀꯔꯝꯅ ꯍꯤꯡꯉꯤ ꯑꯩꯕꯨ ꯏꯁꯩ ꯁꯛꯄ ꯌꯥꯍꯟꯕꯤꯌꯨ ꯏꯇꯥꯎ ꯍꯥꯜꯂꯣ ꯍꯥꯏꯅ ꯗꯦꯠ ꯁꯦꯟꯇꯦꯟꯁ ꯄꯤꯔꯕ ꯃꯥꯕꯨ ꯏꯁꯩ ꯑꯃꯨꯛ ꯁꯛꯕꯤꯌꯨ ꯍꯥꯏꯅꯦ ꯇꯥꯎ ꯃꯁꯤ ꯆꯥꯅꯅ ꯍꯥꯜꯂꯁꯤꯔꯥ ꯍꯥꯜꯂꯁꯤꯔ ꯏꯇꯥꯎ ꯍꯥꯜꯂꯁꯤ ꯏꯇꯥꯎ ꯍꯥꯜꯂꯁꯤ ꯏꯇꯥꯎ ꯍꯥꯜꯂꯒꯦ ꯏꯇꯥꯎ 시래 ꯆꯠꯁꯤꯂꯥꯎ 이마 소이들 거의 뭐 하트니 소이들 거의 뭐 하트니 해벌 러 들어 ꯆꯠꯁꯤꯂꯥꯎ 에이 들어